ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ, ꯇꯤꯗꯤꯝ ꯂꯝꯕꯤ ꯄꯥꯛꯊꯣꯛꯄꯒꯤ ꯊꯕꯛ ꯑꯊꯨꯕꯗ ꯂꯣꯏꯁꯤꯟꯕ ꯉꯝꯂꯣꯏꯗꯕ ꯑꯣꯏꯔꯕꯗꯤ ꯇꯣꯛꯄꯅ ꯐꯔꯦ ꯍꯥꯏꯅ MLA Laishram ꯏꯕꯣꯝꯆꯥꯅ ꯐꯣꯡꯗꯣꯛꯈ꯭ꯔꯦ꯫ ꯑꯃꯁꯨꯡ ꯃꯤꯌꯥꯝꯅ ꯑꯀꯤ ꯑꯈꯪ ꯌꯥꯎꯗꯅ ꯑꯄꯥꯝꯕ ꯃꯤꯍꯨꯠꯇ ꯚꯣꯠ ꯄꯤꯗꯨꯅ ADC ꯃꯤꯈꯜ ꯐ꯭ꯔꯤ ꯑꯦꯟ ꯐꯤꯌꯔ ꯑꯣꯏꯍꯟꯁꯤ ꯍꯥꯏꯅ MLA Nemcha ꯀꯤꯞꯒꯦꯟꯅ ꯑꯄꯤꯜ ꯇꯧꯔꯤ꯫ ꯄꯥꯎ ꯁꯟꯗꯣꯛꯅ ꯄꯤꯖꯔꯤ꯫ ꯇꯤꯗꯤꯝ ꯂꯝꯕꯤ ꯄꯥꯛꯊꯣꯛꯄꯒꯤ ꯊꯕꯛ ꯑꯊꯨꯕꯗ ꯂꯣꯏꯁꯤꯟꯕ ꯉꯝꯂꯣꯏꯗꯕ ꯑꯣꯏꯔꯕꯗꯤ ꯇꯣꯛꯄꯅ ꯐꯔꯦ ꯍꯥꯏꯅ MLA ꯂꯥꯏꯁ꯭ꯔꯝ ꯏꯕꯣꯝꯆꯥꯅ ꯐꯣꯡꯗꯣꯛꯈ꯭ꯔꯦ꯫ ꯋꯥꯐꯝ ꯑꯁꯤ ꯉꯁꯤ ꯄꯥꯎꯃꯤ ꯀꯥꯡꯕꯨ ꯑꯃꯒ ꯂꯣꯏꯅꯅ ꯂꯝꯕꯤ ꯄꯥꯛꯊꯣꯛꯄꯒꯤ ꯐꯤꯕꯝ ꯌꯦꯡꯁꯤꯟꯕꯗ ꯃꯍꯥꯛꯅ ꯐꯣꯡꯗꯣꯛꯈꯤꯕꯅꯤ꯫ ꯈꯣꯡꯆꯠ ꯑꯗꯨꯒ ꯃꯔꯤ ꯂꯩꯅꯅ MLAꯅ ꯐꯣꯡꯗꯣꯛꯈꯤꯕꯗ, ꯂꯝꯕꯤ ꯄꯥꯛꯊꯣꯛꯄꯒꯤ ꯊꯕꯛ ꯑꯁꯤ ꯃꯃꯥꯡ ꯆꯍꯤꯒꯤ ꯁꯉꯥꯏ ꯐꯦꯁꯇꯤꯚꯦꯜ ꯅꯪꯅꯕ ꯂꯣꯏꯁꯤꯟꯒꯅꯤ ꯍꯥꯏꯅ ꯒꯣꯚꯔꯟꯃꯦꯟꯠꯀꯤ ꯃꯥꯏꯀꯩꯗꯒꯤ ꯍꯟꯖꯤꯟ ꯍꯟꯖꯤꯟ ꯐꯣꯡꯗꯣꯛꯈꯤꯕꯇ ꯅꯠꯇꯅ, ꯋꯥꯔꯛꯁ ꯃꯤꯅꯤꯁꯇꯔ ꯃꯁꯥꯃꯛ ꯊꯕꯛ ꯃꯐꯝꯗ ꯀꯧꯗꯨꯅ ꯆꯤꯐ ꯃꯤꯅꯤꯁꯇꯔ ꯃꯁꯥꯅ ꯑꯊꯨꯕꯗ ꯂꯣꯏꯁꯤꯟꯅꯕ ꯑꯀꯟꯕ ꯋꯥꯐꯝ ꯀꯌꯥ ꯁꯤꯖꯤꯟꯅꯗꯨꯅ ꯆꯩꯈꯤꯕꯅꯤ꯫ ꯑꯗꯨꯕꯨ ꯉꯁꯤ ꯐꯥꯎꯕ ꯂꯝꯕꯤ ꯄꯥꯛꯊꯣꯛꯄ ꯑꯃꯁꯨꯡ ꯁꯦꯝꯖꯤꯟꯕꯒꯤ ꯊꯕꯛ ꯂꯣꯏꯁꯤꯟꯕ ꯉꯝꯗꯕ ꯑꯁꯤ ꯂꯥꯏꯕꯛ ꯊꯤꯕꯅꯤ꯫ ꯊꯕꯛ ꯁꯨꯔꯤꯕ ꯈꯨꯠꯁꯨ ꯑꯁꯤꯁꯨ ꯃꯇꯦꯛ ꯃꯇꯦꯛ ꯂꯦꯕꯔ ꯈꯔꯈꯛ ꯁꯤꯖꯤꯟꯅꯔꯒ ꯁꯨꯕ ꯑꯁꯤꯅ ꯂꯣꯏꯁꯤꯟꯕ ꯉꯝꯗꯕꯅꯤ꯫ ꯂꯝꯕꯤ ꯂꯣꯏꯁꯤꯟꯗꯕ ꯑꯁꯤꯅ ꯇꯤꯗꯤꯝ ꯂꯝꯕꯤꯒꯤ ꯀꯩꯁꯥꯝꯄꯥꯠꯇꯒꯤ ꯃꯥꯂꯣꯝ ꯐꯥꯎꯕ ꯑꯉꯛꯄ ꯐꯪꯅ ꯎꯐꯨꯜ ꯆꯦꯜꯍꯟꯗꯨꯅ ꯂꯝꯕꯤ ꯑꯁꯤꯗ ꯆꯠꯂꯤꯕ ꯑꯃꯗꯤ ꯅꯥꯛ ꯌꯦꯠꯇ ꯂꯩꯔꯤꯕ ꯃꯤꯑꯣꯏꯁꯤꯡ ꯂꯥꯏꯅꯥ ꯀꯌꯥꯅ ꯅꯥꯍꯟꯕꯒꯤ ꯃꯆꯥꯛ ꯑꯣꯏꯔꯤ꯫ ꯂꯝꯕꯤꯒꯤ ꯀꯜꯚꯔꯠ ꯃꯐꯝ ꯀꯌꯥꯗ ꯁꯦꯝꯕꯗꯒꯤ ꯗꯥꯏꯚꯔꯁꯟ ꯄꯤꯕꯅ ꯃꯐꯝ ꯀꯌꯥꯗ ꯇ꯭ꯔꯥꯐꯤꯛ ꯖꯥꯝ ꯊꯣꯛꯂꯤꯕ ꯑꯁꯤ ꯄꯥꯜꯂꯤꯕ ꯁꯔꯀꯥꯔ ꯑꯁꯤꯅ ꯍꯟꯅ ꯌꯦꯡꯗꯕ ꯍꯥꯏꯕꯁꯤ ꯄ꯭ꯔꯖꯥꯁꯤꯡꯒꯤ ꯈꯟꯗꯦ ꯇꯥꯛꯄꯅꯤ ꯍꯥꯏꯈꯤ꯫ MLA ꯏꯕꯣꯝꯆꯥꯅ ꯃꯈꯥ ꯇꯥꯅ ꯁꯦꯝꯂꯤꯕ ꯂꯝꯕꯤ ꯈꯨꯠꯁꯦꯝ ꯑꯁꯤꯅꯗꯤ ꯍꯟꯗꯛꯀꯤ ꯁꯉꯥꯏ ꯐꯦꯁꯇꯤꯚꯦꯜ ꯑꯁꯤꯒꯤ ꯃꯃꯥꯡꯗ ꯂꯣꯏꯁꯤꯟꯒꯅꯤ ꯍꯥꯏꯕꯒꯤ ꯊꯥꯖꯕ ꯂꯩꯇꯦ꯫ ꯂꯝꯕꯤ ꯁꯦꯝꯕꯤꯗꯕ ꯑꯃꯗꯤ ꯗ꯭ꯔꯦꯟ ꯂꯣꯏꯁꯤꯟꯗꯕ ꯑꯁꯤꯅ ꯃꯔꯝ ꯑꯣꯏꯔꯒ ꯂꯝꯕꯤꯒꯤ ꯅꯥꯛ ꯌꯦꯠꯇ ꯇꯥꯔꯤꯕ ꯄ꯭ꯔꯖꯥꯁꯤꯡ ꯊꯥ ꯀꯌꯥꯒꯤ ꯃꯃꯥꯡꯗꯒꯤ ꯍꯧꯅ ꯊꯛꯅꯕ ꯏꯁꯤꯡ ꯐꯪꯗꯅ ꯂꯥꯛꯂꯤ꯫ ꯄ꯭ꯔꯖꯥꯁꯤꯡ ꯑꯁꯤꯒꯤ ꯑꯣꯏꯅꯗꯤ ꯊꯥ 6ꯀꯤ ꯏꯁꯤꯡꯒꯤ ꯈꯖꯅꯥ ꯃꯥꯡꯖꯧꯅꯅ ꯄꯤꯊꯣꯛꯈ꯭ꯔꯕꯁꯨ ꯏꯁꯤꯡ ꯐꯪꯍꯟꯗꯕ ꯑꯁꯤꯅ ꯃꯈꯣꯏꯒꯤ ꯐꯪꯐꯝ ꯊꯣꯛꯄ ꯍꯛ ꯃꯠꯂꯦ꯫ ꯑꯊꯨꯕ ꯃꯇꯝꯗ ꯂꯝꯕꯤ ꯄꯥꯛꯊꯣꯛꯄꯒꯤ ꯊꯕꯛ ꯂꯣꯏꯁꯤꯟꯗꯨꯅ ꯃꯤꯌꯥꯝꯒꯤ ꯁꯥꯐꯅꯕ ꯊꯕꯛ ꯄꯥꯏꯈꯠꯀꯗꯕꯅꯤ, ꯅꯠꯇ꯭ꯔꯕꯗꯤ ꯂꯝꯕꯤ ꯄꯥꯛꯊꯣꯛꯄꯒꯤ ꯊꯕꯛ ꯂꯦꯞꯄꯤꯔꯣ꯫ ꯃꯥꯏꯀꯩ ꯑꯗꯣꯝꯒꯤ ꯄ꯭ꯔꯖꯥꯁꯤꯡꯅ ꯍꯤꯔꯝ ꯑꯁꯤꯒꯤ ꯃꯇꯥꯡꯗ ꯑꯀꯟꯕ ꯈꯣꯡꯖꯪ ꯀꯌꯥ ꯆꯪꯁꯤꯜꯂꯒꯅꯤ ꯍꯥꯏꯅ MLAꯗ ꯐꯣꯡꯗꯣꯔꯛꯄ ꯂꯩꯔꯦ꯫ ꯍꯧꯈꯤꯕ ꯇꯥꯡ 22ꯗ ꯀꯩꯁꯥꯝꯄꯥꯠ ꯃꯥꯏꯀꯩꯒꯤ ꯄ꯭ꯔꯖꯥꯁꯤꯡ ꯏꯁꯤꯡ ꯐꯪꯗꯕꯒ ꯃꯔꯤ ꯂꯩꯅꯅ ꯏꯍꯧ ꯍꯧꯔꯛꯇꯨꯅ ꯊꯕꯛ ꯁꯨꯕ ꯊꯤꯡꯖꯤꯜꯂꯝꯕꯁꯨ ꯂꯩꯈ꯭ꯔꯕꯅꯤ꯫ ꯑꯊꯨꯕ ꯃꯇꯝꯗ ꯃꯔꯤ ꯂꯩꯅꯕꯁꯤꯡꯅ ꯃꯤꯠꯌꯦꯡ ꯆꯪꯒꯗꯕꯅꯤ ꯍꯥꯏꯈꯤ꯫ ꯑꯩꯈꯣꯏꯒꯤ ꯇꯤꯗꯤꯝ ꯑꯦꯛꯁꯄꯥꯟꯁꯟ ꯆꯠꯊꯕꯁꯤꯗ ꯆꯠꯊꯗꯅ ꯑꯩꯈꯣꯏ ꯒꯣꯔꯃꯦꯟꯅ ꯃꯥꯏꯀꯩ ꯑꯅꯤꯃꯛ ꯄꯥꯛꯊꯣꯛꯇꯨꯅ ꯁꯦꯝꯕꯤꯔꯤꯕꯁꯤ ꯑꯩꯈꯣꯏ ꯌꯥꯝ ꯂꯥꯏꯕꯛ ꯐꯕꯅꯤ꯫ ꯑꯩꯈꯣꯏ ꯗꯤꯕꯂꯞꯃꯦꯟ ꯋꯥꯛꯅꯤ, ꯃꯁꯤꯗ ꯑꯩꯈꯣꯏ ꯐꯨꯜꯂꯤ ꯁꯄꯣꯔꯠ ꯇꯧꯖꯩ꯫ ꯑꯗꯨꯕꯨ ꯂꯥꯏꯕꯛ ꯊꯤꯕꯗꯤ ꯑꯩꯈꯣꯏꯒꯤ ꯏꯁꯤꯡ ꯄꯥꯏꯞꯁꯤꯡꯁꯤ, ꯑꯩꯈꯣꯏ ꯄꯥꯏꯞ ꯑꯆꯧꯕ ꯃꯦꯟ ꯁꯄ꯭ꯂꯥꯏ ꯄꯥꯏꯞꯁꯤ ꯂꯣꯏꯅ ꯀꯛꯊꯠꯈ꯭ꯔꯦ꯫ ꯍꯧꯖꯤꯛ ꯊꯥ 5-6 ꯍꯦꯜꯂꯦ꯫ ꯍꯧꯖꯤꯛ ꯑꯩꯈꯣꯏꯒꯤ ꯄ꯭ꯔꯖꯥꯁꯤꯡ ꯏꯁꯤꯡ ꯀꯅꯦꯛꯁꯟ ꯇꯧꯗꯦ, ꯑꯗꯨ ꯏꯁꯤꯡ ꯊꯛꯄ ꯐꯪꯗꯕ꯫ ꯑꯗ ꯑꯩꯈꯣꯏꯅꯁꯨ ꯁꯄ꯭ꯂꯤꯃꯦꯟ ꯇꯧꯕ ꯑꯣꯏꯅ ꯈꯔ ꯌꯦꯟꯕꯁꯤꯅꯗꯤ ꯑꯣꯏꯕꯖꯥꯠ ꯅꯠꯇꯦ꯫ ꯑꯗꯨꯅ ꯌꯥꯔꯒꯗꯤ ꯃꯁꯤ ꯒꯣꯔꯃꯦꯟꯅ ꯇꯁꯦꯡꯅ ꯏꯁꯤꯡ ꯄꯥꯏꯞꯁꯤ ꯊꯨꯅ ꯁꯝꯅꯕ ꯁꯦꯝꯕꯤꯔꯣ, ꯅꯂꯥꯁꯤ ꯊꯨꯅ ꯂꯣꯏꯁꯤꯟꯕꯤꯔꯣ, ꯅꯠꯇ꯭ꯔꯒꯗꯤ ꯑꯩꯈꯣꯏ ꯄ꯭ꯔꯖꯥꯁꯤꯡ ꯍꯧꯔꯛꯑꯒ ꯊꯕꯛꯁꯤ ꯁꯣꯏꯗꯅꯃꯛ ꯊꯤꯡꯖꯤꯟꯈ꯭ꯔꯒꯅꯤ꯫ ꯑꯗꯨꯅ ꯒꯣꯔꯃꯦꯟꯗ ꯑꯄꯤꯜ ꯇꯧꯖꯔꯤ ꯃꯗꯨꯗꯤ ꯑꯩꯈꯣꯏꯒꯤ ꯀꯟꯁꯔꯟ ꯗꯤꯄꯥꯔꯠꯃꯦꯟꯅ ꯄꯨꯝꯅꯃꯛ ꯑꯩꯈꯣꯏ ꯄꯥꯏꯞ ꯑꯁꯤ ꯁꯝꯖꯤꯟꯕꯤꯌꯨ꯫ ꯑꯗꯨꯒ ꯃꯁꯤ ꯑꯌꯥꯝꯕ ꯄꯥꯏꯞ ꯀꯅꯦꯛꯁꯟꯁꯤ ꯁꯄ꯭ꯂꯥꯏ ꯂꯥꯏꯟꯗꯒꯤ ꯂꯧꯔꯤꯕꯁꯤ ꯂꯤꯒꯦꯜꯂꯤ ꯂꯧꯕ, ꯑꯩꯈꯣꯏꯒꯤ ꯄꯩꯁꯥ ꯊꯤꯔ ꯑꯦꯗꯚꯥꯟꯁ, ꯊꯥ 6ꯀꯤ ꯑꯦꯗꯚꯥꯟꯁ ꯊꯤꯔꯒ, ꯑꯩꯈꯣꯏꯒꯤ ꯔꯦꯟ ꯊꯤꯔꯒ ꯂꯧꯕꯃꯛꯇꯅꯤ꯫ ꯑꯗꯨꯅ ꯃꯥꯒꯤ ꯔꯥꯏꯠꯁꯤ ꯄꯨꯔꯥ ꯐꯣꯔꯐꯤꯠ ꯇꯧꯔꯦ꯫ ꯐꯣꯔꯐꯤꯠ ꯇꯧꯕꯗꯤ ꯂꯥꯏꯔꯗꯅ ꯏꯁꯤꯡ ꯊꯛꯄ ꯐꯪꯗꯕꯁꯤ ꯒꯣꯔꯃꯦꯟꯅ ꯄ꯭ꯂꯥꯟ ꯑꯃꯁꯨ ꯇꯧꯕꯤꯗꯦ, ꯑꯗꯨ ꯍꯟꯅ ꯌꯦꯡꯗꯦ꯫ ꯑꯗꯨ ꯌꯥꯔꯒꯗꯤ ꯊꯨꯅ ꯂꯣꯏꯕꯤꯔꯣ, ꯂꯣꯏꯔ ꯇꯣꯛꯄꯤꯔꯣ ꯍꯥꯏꯅ ꯑꯩꯅ ꯒꯣꯔꯃꯦꯟꯗ ꯑꯄꯤꯜ ꯇꯧꯖꯔꯤ꯫ Thank you. June 1ꯗ ꯄꯥꯡꯊꯣꯛꯀꯗꯧꯔꯤꯕ ADC ꯃꯤꯈꯜ ꯑꯁꯤꯗ ꯃꯤꯌꯥꯝꯅ ꯑꯀꯤ ꯑꯈꯪ ꯂꯩꯇꯅ ꯑꯄꯥꯝꯕ ꯃꯤꯍꯨꯠ ꯈꯟꯗꯨꯅ ꯐ꯭ꯔꯤ ꯑꯦꯟ ꯐꯤꯌꯔ ꯑꯣꯏꯍꯟꯁꯤ ꯍꯥꯏꯅ ꯀꯥꯡꯄꯣꯛꯄꯤ ꯀꯦꯟꯗ꯭ꯔꯒꯤ MLA Nemcha ꯀꯤꯞꯒꯦꯟꯅ ꯑꯄꯤꯜ ꯇꯧꯔꯤ꯫ ꯏꯔꯪ ꯄꯥꯔꯠ 2 ADC ꯀꯟꯁꯇꯤꯇ꯭ꯋꯦꯟꯁꯤꯗ INCꯒꯤ ꯃꯤꯔꯦꯞ ꯑꯣꯏꯔꯤꯕ ꯚꯨꯃꯤ ꯄ꯭ꯔꯁꯥꯗꯀꯤ ꯐꯅꯤ ꯈꯦꯇꯤ ꯖꯨꯅꯤꯌꯔ ꯍꯥꯏ ꯁ꯭ꯀꯨꯜꯗ ꯄꯥꯡꯊꯣꯛꯈꯤꯕ ꯏꯂꯦꯛꯁꯟꯒꯤ ꯔꯦꯂꯤ ꯑꯃꯗ ꯋꯥꯐꯝ ꯑꯁꯤ MLAꯅ ꯐꯣꯡꯗꯣꯛꯈꯤꯕꯅꯤ꯫ ꯊꯧꯔꯝ ꯑꯁꯤꯗ ADC ꯁꯗꯔ ꯍꯤꯜꯁꯀꯤ ꯆꯤꯌꯥꯔꯃꯦꯟ ꯍꯥꯎꯈꯣꯂꯥꯜ ꯍꯥꯡꯁꯤꯡꯁꯨ ꯁꯔꯨꯛ ꯌꯥꯈꯤ꯫ ꯃꯤꯈꯜ ꯑꯁꯤꯗ ꯀꯅꯥꯒꯨꯝꯕꯁꯤꯡꯅ ꯀꯤꯍꯟꯕꯒꯤ ꯊꯕꯛ ꯆꯠꯊꯕꯤꯒꯅꯨ, ꯃꯤꯌꯥꯝꯅꯁꯨ ꯏꯁꯥꯒꯤ ꯍꯛ ꯆꯨꯝꯅ ꯁꯤꯖꯤꯟꯅꯕꯤꯌꯨ꯫ ꯀꯣꯡꯒ꯭ꯔꯦꯁ ꯂꯩꯉꯥꯛꯅ ꯐꯨꯔꯨꯞ ꯂꯥꯏꯅꯤꯡꯗ ꯈꯦꯟꯅꯕ ꯊꯝꯗꯦ꯫ ꯇꯪꯗꯨ ꯂꯩꯇꯥꯔꯕ ꯃꯇꯝꯗ ꯆꯥꯎꯈꯠ ꯊꯧꯔꯥꯡ ꯂꯥꯛꯀꯗꯕꯅꯤ꯫ ꯚꯥꯏꯑꯣꯂꯦꯟꯁꯅ ꯀꯩꯗꯧꯉꯩꯗ ꯆꯥꯎꯈꯠꯄ ꯄꯨꯔꯛꯂꯣꯏ꯫ ꯃꯤꯈꯜ ꯑꯁꯤ ꯑꯁꯦꯡꯕ ꯑꯆꯨꯝꯕ ꯃꯤꯈꯜ ꯑꯃ ꯑꯩꯈꯣꯏ ꯈꯨꯗꯤꯡꯃꯛꯅ ꯑꯣꯏꯍꯟꯅꯕ ꯍꯣꯠꯅꯁꯤ ꯍꯥꯏꯈꯤ꯫ ꯍꯧꯖꯤꯛ ꯂꯥꯛꯀꯗꯧꯔꯤꯕ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯏꯂꯦꯛꯁꯟ ꯑꯁꯤꯗ ꯐ꯭ꯔꯤ ꯑꯦꯟ ꯐꯦꯌꯔ ꯏꯂꯦꯛꯁꯟ ꯍꯥꯏꯕꯁꯤ ꯂꯩꯔꯕꯗꯤ, let the people decide. ꯄ꯭ꯔꯖꯥꯅ ꯑꯄꯥꯝꯕꯗꯨ ꯈꯜꯂꯒ ꯄꯤꯒꯗꯕꯅꯤ ꯍꯥꯏꯕꯁꯤ ꯃꯌꯥꯝꯗ ꯑꯃꯨꯛꯀ ꯔꯤꯀ꯭ꯋꯦꯁ ꯇꯧꯅꯤꯡꯉꯤ꯫ ꯊ꯭ꯔꯤꯇꯟ ꯇꯧꯅꯒꯅꯨ꯫ ꯑꯗꯨ ꯏꯁꯣꯔꯅꯁꯨ ꯄꯥꯝꯗꯦ꯫ ꯕ꯭ꯔꯥꯏꯇꯔ ꯁ꯭ꯀꯨꯜ ꯐꯣꯏꯖꯤꯡ ꯅꯝꯕꯣꯜꯒꯤ ꯐꯥꯎꯟꯗꯔ ꯆꯤꯡꯂꯦꯟꯅ ꯁ꯭ꯀꯨꯜ ꯑꯁꯤꯗ ꯀ꯭ꯂꯥꯁ 9 ꯇꯝꯕ ꯃꯍꯩꯔꯣꯏ ꯑꯃ ꯗꯥꯛꯐꯝ ꯂꯩꯅ ꯐꯨꯔꯛꯈꯤꯕ ꯊꯧꯑꯣꯡ ꯃꯍꯩꯔꯣꯏꯒꯤ ꯃꯄꯥꯅ ꯄꯦꯟꯗꯕ ꯐꯣꯡꯗꯣꯛꯂꯤ꯫ ꯃꯍꯩꯔꯣꯏꯕꯨ ꯇꯝꯊꯤꯅ ꯐꯨꯕ ꯐꯥꯎꯟꯗꯔ ꯑꯁꯤꯒꯤ ꯃꯊꯛꯇ ꯃꯔꯤ ꯂꯩꯅꯕ ꯃꯍꯩꯔꯣꯏ ꯂꯨꯞꯁꯤꯡꯅ ꯃꯇꯤꯛ ꯆꯥꯕ ꯆꯩꯔꯥꯛ ꯄꯤꯕꯤꯌꯨ꯫ ꯊꯧꯗꯣꯛ ꯑꯁꯤ ꯍꯧꯈꯤꯕ ꯏꯔꯥꯏ ꯅꯨꯃꯤꯠꯀꯤ ꯅꯨꯡꯊꯤꯜ ꯃꯔꯤꯁꯨꯕ ꯄꯦꯔꯦꯗ ꯑꯣꯏꯅ ꯄ꯭ꯔꯦꯛꯇꯤꯀꯦꯜ ꯂꯩꯕꯅ ꯐꯤꯜꯗ ꯊꯣꯔꯛꯅꯕ ꯑꯣꯖꯥꯅ ꯀꯧꯔꯛꯄꯗꯒꯤ ꯀ꯭ꯂꯥꯁ 10ꯒꯤ ꯊꯣꯡ ꯃꯄꯥꯗ ꯆꯠꯅ ꯆꯠꯅ ꯌꯦꯡꯂꯨꯕꯗꯒꯤ ꯇꯤꯆꯤꯡ ꯁ꯭ꯇꯥꯐ ꯔꯨꯝꯗ ꯄꯨꯁꯤꯜꯂꯒ ꯐꯨꯈꯤꯕꯅꯤ ꯍꯥꯏꯔꯤ꯫ All Manipur Working Journalist Union, ꯑꯝꯖꯨꯒꯤ vice president ꯑꯣꯏꯔꯤꯕ ꯔꯇꯟ ꯂꯨꯋꯥꯡꯁꯥ ꯏꯟꯗꯤꯌꯟ ꯖꯔꯅꯦꯂꯤꯁ ꯌꯨꯅꯤꯌꯟꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯏꯅ ꯈꯟꯈ꯭ꯔꯦ꯫ ꯉꯔꯥꯡꯗꯒꯤ ꯚꯨꯕꯅꯦꯁ꯭ꯋꯔꯗ ꯍꯧꯈꯤꯕ ꯄ꯭ꯂꯦꯅꯔꯤ ꯃꯤꯐꯝꯗ ꯃꯍꯥꯛꯄꯨ ꯈꯟꯈꯤꯕꯅꯤ꯫ ꯉꯔꯥꯡ ꯁꯤꯠꯈꯤꯕ ꯅꯣꯡꯂꯩ ꯅꯨꯡꯁꯤꯠꯅ ꯋꯥꯏꯇꯣꯟ ꯒ꯭ꯔꯥꯝ ꯄꯟꯆꯥꯌꯠꯀꯤ ꯃꯅꯨꯡ ꯆꯟꯕ ꯆꯤꯉꯥꯔꯦꯜ, ꯇꯦꯖꯄꯨꯔ ꯑꯃꯗꯤ ꯋꯥꯏꯇꯣꯟ ꯃꯃꯥꯡ ꯂꯩꯀꯥꯏꯗ ꯌꯨꯝ ꯀꯩ, ꯎ ꯋꯥ ꯑꯃꯗꯤ ꯁ꯭ꯀꯨꯜ ꯀꯌꯥ ꯑꯃꯥꯡ ꯑꯇꯥ ꯊꯣꯛꯈ꯭ꯔꯦ꯫ ꯋꯥꯏꯇꯣꯟ ꯂꯧꯀꯣꯜꯗ ꯇꯤꯡꯕ ꯏꯂꯦꯛꯇ꯭ꯔꯤꯛꯀꯤ ꯄꯣꯜ ꯀꯌꯥꯁꯨ ꯇꯦꯛꯈ꯭ꯔꯦ꯫ ꯃꯔꯤ ꯂꯩꯅꯕꯁꯤꯡꯅ ꯑꯊꯨꯕ ꯃꯇꯝꯗ ꯁꯦꯝꯖꯤꯟꯕꯤꯅꯕ ꯋꯥꯔꯗ ꯃꯦꯝꯕꯔ ꯏ ꯄ꯭ꯔꯦꯝꯖꯣꯏꯅ ꯄꯨꯛꯅꯤꯡ ꯆꯤꯡꯁꯤꯜꯂꯛꯂꯤ꯫ ꯑꯃꯔꯣꯝꯗ ꯃꯣꯔꯦꯗꯁꯨ ꯉꯔꯥꯡ ꯁꯤꯠꯈꯤꯕ ꯅꯣꯡꯂꯩ ꯅꯨꯡꯁꯤꯠꯅ ꯎ ꯋꯥ ꯀꯌꯥ ꯇꯦꯛꯈ꯭ꯔꯦ꯫ ꯁꯖꯤꯛ ꯊꯕꯥ ꯐꯤꯂꯝ ꯄ꯭ꯔꯗꯛꯁꯟꯒꯤ ꯑꯍꯥꯟꯕ ꯃꯅꯤꯄꯨꯔꯤ ꯐꯤꯆꯔ ꯐꯤꯂꯝ ꯅꯤꯉꯣꯜꯒꯤ ꯌꯥꯏꯐ ꯊꯧꯅꯤ ꯊꯧꯔꯝ ꯂꯝꯐꯦꯜꯗ ꯂꯩꯕ ꯐꯤꯂꯝ ꯐꯣꯔꯝꯒꯤ ꯑꯣꯐꯤꯁꯇ ꯄꯥꯡꯊꯣꯛꯈ꯭ꯔꯦ꯫ ꯊꯧꯔꯝ ꯑꯁꯤꯗ ꯐꯣꯔꯝꯒꯤ ꯚꯥꯏꯁ ꯆꯤꯌꯔꯃꯦꯟ ꯑꯣꯀꯦꯟ ꯑꯃꯛꯁꯝ, ꯁꯦꯀ꯭ꯔꯦꯇꯔꯤ ꯁꯣꯃꯦꯟ ꯃꯣꯏꯔꯥꯡꯁꯥ, ꯑꯦꯗꯚꯥꯏꯖꯔ ꯑꯦꯟ ꯖꯤꯠ ꯑꯃꯁꯨꯡ ꯗꯥꯛꯇꯔ ꯍꯥꯃꯣꯝ ꯅꯕꯁꯨ ꯁꯔꯨꯛ ꯌꯥꯈꯤ꯫ ꯐꯤꯂꯝ ꯑꯁꯤ ꯔꯤꯁꯤꯍꯥꯟꯠ, ꯋꯥꯏ ꯀꯨꯃꯥꯔꯖꯤꯠ ꯑꯃꯁꯨꯡ ꯁꯨꯖꯀꯥꯟꯇꯅ ꯄ꯭ꯔꯗ꯭ꯌꯨꯁꯔ, ꯁ꯭ꯀ꯭ꯔꯤꯟ ꯄ꯭ꯂꯦ ꯑꯃꯗꯤ ꯗꯥꯏꯔꯦꯛꯇꯔ ꯑꯣꯏꯒꯅꯤ꯫ ꯁꯗꯥꯅꯟꯗ, ꯀꯥꯏꯀꯨ, ꯒꯣꯀꯨꯜ ꯑꯃꯗꯤ ꯕꯂꯥꯅꯆꯤꯡꯕ ꯑꯥꯔꯇꯤꯁꯁꯤꯡꯅ ꯁꯔꯨꯛ ꯌꯥꯒꯗꯧꯔꯤ꯫ ꯗꯥꯏꯔꯦꯛꯇꯔ ꯁꯨꯖꯀꯥꯟꯇꯅ ꯐꯤꯂꯝ ꯑꯁꯤ 1995-96ꯇ 35 mmꯗ ꯕ꯭ꯂꯦꯛ ꯑꯦꯟ ꯋꯥꯏꯠꯇ ꯅꯝꯈ꯭ꯔꯕꯅꯤ, ꯑꯗꯨꯕꯨ ꯐꯤꯂꯝꯒꯤ ꯇꯦꯛꯅꯤꯀꯦꯜꯒꯤ ꯑꯣꯏꯕ ꯈꯨꯗꯣꯡꯆꯥꯗꯕ ꯂꯩꯕꯗꯒꯤ ꯇꯦꯛꯅꯤꯀꯦꯜꯒꯤ ꯑꯣꯏꯕ ꯁꯄꯣꯔꯠ ꯄꯤꯔꯒ ꯅꯧꯅ ꯅꯝꯊꯣꯛꯀꯗꯕꯅꯤ ꯍꯥꯏꯈꯤ꯫ ꯍꯟꯗꯛꯀꯤ ꯕꯣꯔꯗ ꯑꯃꯁꯨꯡ ꯀꯥꯎꯟꯁꯤꯜꯅ ꯂꯧꯕ ꯑꯦꯛꯖꯥꯝꯗ ꯃꯤꯊꯣꯏ ꯃꯤꯍꯦꯜꯂꯛꯂꯕ ꯃꯍꯩꯔꯣꯏ 13 ꯊꯦꯡꯒ꯭ꯔꯥ ꯃꯦꯔꯤꯇꯣꯔꯤꯌꯁ ꯑꯦꯋꯥꯔꯗ ꯀꯃꯤꯇꯤꯅ ꯃꯅꯥ ꯃꯊꯨꯝ ꯄꯤꯗꯨꯅ ꯄꯨꯛꯅꯤꯡ ꯊꯧꯒꯠꯈ꯭ꯔꯦ꯫ ꯉꯔꯥꯡ ꯆꯨꯔꯆꯥꯟꯄꯨꯔꯒꯤ ꯊꯦꯡꯒ꯭ꯔꯥ ꯂꯩꯀꯥꯏ ꯃꯥꯟꯇꯞꯇ ꯄꯥꯡꯊꯣꯛꯈꯤꯕ ꯊꯧꯔꯝ ꯑꯁꯤꯗ ꯑꯦꯗꯤꯁꯅꯦꯜ SP Churachandpur H Balaram, DRDA ꯆꯨꯔꯆꯥꯟꯄꯨꯔꯒꯤ EE ꯀꯦ ꯇꯣꯝꯕ ꯑꯃꯁꯨꯡ ꯑꯦꯋꯥꯔꯗ ꯀꯃꯤꯇꯤꯒꯤ ꯄ꯭ꯔꯁꯤꯗꯦꯟꯠ ꯑꯁꯦꯝ ꯏꯕꯣꯇꯣꯝꯕꯤꯁꯨ ꯁꯔꯨꯛ ꯌꯥꯈꯤ꯫ ꯊꯧꯔꯝ ꯑꯁꯤꯗ ꯃꯩꯇꯩ ꯂꯩꯀꯥꯏꯗꯒꯤ ꯗꯥꯛꯇꯔ ꯉꯥꯟꯕꯤ ꯆꯅꯨꯅ ꯂꯥꯏ ꯍꯔꯥꯎꯕꯅ ꯄꯤꯔꯤꯕ ꯃꯍꯩꯒꯤ ꯃꯉꯥꯜ ꯍꯥꯏꯕꯁꯤꯗ PhD ꯐꯪꯂꯛꯄꯗꯁꯨ ꯅꯨꯡꯉꯥꯏꯕ ꯐꯣꯡꯗꯣꯛꯄ ꯑꯣꯏꯅ ꯈꯨꯗꯣꯜ ꯇꯝꯈꯤ꯫ ꯀꯩꯁꯥꯝꯊꯣꯡ ꯀꯦꯟꯗ꯭ꯔꯒꯤ ꯋꯥꯔꯗ ꯅꯝꯕꯔ 9, 11 ꯑꯃꯁꯨꯡ 12ꯒꯤ ꯃꯐꯝꯁꯤꯡꯗ ꯂꯝꯗꯝ ꯑꯗꯨꯒꯤ ꯄ꯭ꯔꯖꯥꯁꯤꯡꯅ ꯄꯥꯛꯇꯛꯅꯅ ꯊꯣꯔꯛꯇꯨꯅ ꯁꯣꯁꯤꯌꯦꯜ ꯁꯥꯔꯚꯤꯁ ꯆꯠꯊꯕꯒꯤ ꯊꯕꯛ ꯀꯦꯟꯗ꯭ꯔꯒꯤ MLAꯁꯨ ꯑꯣꯏꯔꯤꯕ ꯂꯥꯏꯁ꯭ꯔꯝ ꯏꯕꯣꯝꯆꯥꯅ ꯌꯦꯡꯁꯤꯟꯈ꯭ꯔꯦ꯫ ꯀꯦꯟꯗ꯭ꯔ ꯑꯁꯤꯒꯤ ꯃꯅꯨꯡꯗ ꯂꯩꯕ ꯀ꯭ꯂꯕꯀꯤ ꯂꯨꯆꯤꯡꯕꯁꯤꯡꯒꯤ ꯃꯥꯏꯀꯩꯗꯒꯤ MLAꯒꯤ ꯈꯣꯡꯊꯥꯡ ꯑꯁꯤꯕꯨ ꯊꯥꯒꯠꯄ ꯐꯣꯡꯗꯣꯔꯛꯈꯤ꯫ MLAꯒꯤ ꯃꯥꯏꯀꯩꯗꯒꯤ ꯐꯣꯡꯗꯣꯔꯛꯈꯤꯕꯗ ꯃꯤꯁꯤꯡ ꯍꯦꯟꯒꯠꯂꯛꯄꯒꯤ ꯃꯇꯨꯡ ꯏꯟꯅ ꯏꯔꯝ ꯅꯂꯥꯁꯤꯡ ꯄꯤꯛꯁꯤꯜꯂꯛꯄꯅ ꯏꯝꯐꯥꯜ ꯃꯅꯨꯡꯗ ꯆꯦꯜꯂꯤꯕ ꯏꯔꯝ ꯈꯣꯡꯂꯝꯁꯤꯡ ꯇꯠꯇꯅ ꯁꯦꯡꯕꯒꯤ ꯃꯊꯧ ꯇꯥꯔꯛꯂꯤ꯫ ꯀꯦꯟꯗ꯭ꯔ ꯑꯁꯤꯒꯤ ꯑꯣꯏꯅꯁꯨ ꯑꯁꯤꯒꯨꯝꯕ ꯊꯕꯛꯁꯤꯡꯗ ꯃꯍꯥꯛꯀꯤ ꯃꯥꯏꯀꯩꯗꯒꯤ ꯑꯉꯝꯕ ꯃꯇꯦꯡ ꯄꯥꯡꯗꯨꯅ ꯂꯥꯛꯂꯤ꯫ ꯋꯥꯏꯁꯦꯜ ꯃꯔꯤꯟꯅ ꯐꯨꯝꯖꯤꯟꯈꯤꯕꯗꯒꯤ ꯀꯦꯟꯗ꯭ꯔ ꯑꯁꯤꯒꯤ ꯃꯐꯝ ꯀꯌꯥꯗ ꯇꯠꯇꯅ ꯏꯆꯥꯎ ꯊꯣꯛꯂꯤꯕ ꯑꯁꯤꯗꯒꯤ ꯀꯟꯅꯕ ꯆꯍꯤ 3ꯒꯤ ꯃꯃꯥꯡꯗꯒꯤ ꯍꯧꯅ ꯋꯥꯏꯁꯦꯜ ꯃꯔꯤꯜ ꯁꯦꯡꯕꯒꯤ ꯊꯕꯛ ꯆꯠꯊꯔꯤ꯫ ꯃꯈꯥ ꯇꯥꯅꯁꯨ ꯆꯠꯊꯈꯤꯒꯅꯤ꯫ ꯃꯤꯌꯥꯝꯅ ꯄꯣꯂꯤꯊꯤꯟ ꯌꯥꯎꯅ ꯐꯠꯇꯕ ꯄꯣꯠꯂꯝꯁꯤꯡ ꯂꯦꯞꯇꯅ ꯂꯪꯊꯔꯕꯗꯤ ꯁꯦꯡꯕꯒꯤ ꯀꯥꯟꯅꯕ ꯂꯩꯔꯣꯏ꯫ ꯃꯤꯌꯥꯝꯅ ꯒ꯭ꯌꯥꯟ ꯇꯥꯔꯕ ꯃꯇꯝꯗ ꯋꯥꯏꯁꯦꯜ ꯃꯔꯤꯜ ꯁꯦꯡꯕ ꯃꯥꯏ ꯄꯥꯛꯀꯅꯤ꯫ ꯈꯨꯠꯁꯦꯝꯒꯤ ꯏꯆꯥꯎꯗꯒꯤꯁꯨ ꯀꯟꯕ ꯉꯝꯒꯅꯤ꯫ ꯀꯦꯟꯗ꯭ꯔ ꯑꯁꯤꯒꯤ ꯃꯇꯥꯡꯗ ꯉꯔꯥꯡ ꯅꯍꯥꯟ ꯊꯣꯛꯂꯛꯄ ꯁꯣꯁꯤꯌꯦꯜ ꯋꯥꯔꯀꯔꯅꯤ ꯍꯥꯏꯖꯕ ꯃꯤꯑꯣꯏ ꯈꯔꯅ MLAꯒꯤ ꯃꯤꯡꯆꯠ ꯊꯤꯅꯕ ꯍꯣꯠꯅꯔꯛꯄ ꯂꯥꯏꯕꯛ ꯊꯤꯕꯅꯤ ꯍꯥꯏꯈꯤ꯫ ꯑꯩꯈꯣꯏ ꯁꯣꯁꯤꯌꯦꯜ ꯋꯥꯔꯀꯔ ꯍꯥꯏꯕ ꯇꯥꯔꯦ, ꯑꯅꯧꯕ ꯊꯣꯛꯂꯛꯄꯁꯤꯡꯅ ꯍꯧꯖꯤꯛ ꯋꯥꯔꯗ ꯅꯝꯕꯔ 13ꯗ ꯀꯩꯗ ꯑꯩꯅ ꯍꯟꯅ ꯌꯦꯡꯗ꯭ꯔꯦ ꯀꯥꯏꯅ ꯑꯩꯈꯣꯏꯒꯤ ꯍꯧ ꯃꯔꯛꯀꯤ ꯀ꯭ꯂꯕ ꯑꯃꯅ ꯑꯩꯈꯣꯏꯒꯤ ꯄ꯭ꯔꯤꯟ ꯃꯦꯗꯤꯌꯥ, ꯏꯂꯦꯛꯇ꯭ꯔꯣꯅꯤꯛ ꯃꯦꯗꯤꯌꯥ ꯊ꯭ꯔꯨꯗ ꯑꯩꯈꯣꯏ ꯂꯥꯎꯕ ꯉꯥꯡꯕ ꯊꯦꯡꯅꯖꯩ꯫ ꯃꯗꯨ ꯌꯥꯝ ꯂꯥꯏꯕꯛ ꯊꯤꯕꯅꯤ꯫ ꯍꯥꯏꯔꯤꯕ ꯀ꯭ꯂꯕ ꯑꯗꯨꯃꯛꯅ ꯑꯩꯈꯣꯏꯒꯤ ꯃꯇꯝ ꯈꯔꯒꯤ ꯃꯃꯥꯡꯗ ꯑꯩꯅ ꯑꯩꯈꯣꯏꯒꯤ ꯍꯧ ꯃꯔꯛ ꯉꯥꯒꯣꯝ ꯂꯩꯀꯥꯏ ꯀꯤꯂꯣꯃꯤꯇꯔ 1.4 ꯁꯥꯡꯕꯁꯤ ꯀꯣꯏꯂꯥꯁ ꯊꯥꯈꯤꯕꯁꯤ ꯆꯍꯤ 15 ꯃꯇꯨꯡꯗ ꯑꯍꯥꯟꯕꯅꯤ꯫ ꯃꯗꯨꯒꯤꯗꯃꯛꯇ ꯊꯥꯒꯠꯆꯔꯤ ꯏꯈ꯭ꯔꯤꯕꯅꯤ꯫ ꯑꯗ ꯍꯥꯏꯔꯤꯕ ꯁꯦꯝ ꯄꯥꯔꯁꯟꯅ ꯑꯃꯨꯛ ꯍꯟꯅ ꯌꯦꯡꯗꯦꯅ ꯑꯃꯨꯛ ꯏꯕꯤ꯫ ꯃꯁꯤ ꯌꯥꯝ ꯂꯥꯏꯕꯛ ꯊꯤꯕꯅꯤ꯫ ꯃꯁꯤ ꯁꯤꯒꯨꯝꯕꯁꯤ ꯇꯧꯕꯤꯗꯕ ꯐꯩ꯫ ꯑꯩꯈꯣꯏ ꯔꯥꯖꯅꯤꯇꯤ ꯇꯧꯕ ꯀꯥꯡꯕꯨ, ꯔꯥꯖꯅꯤꯇꯤ ꯇꯧꯒꯦ ꯍꯥꯏꯅ ꯆꯣꯡꯊꯣꯔꯛꯄ ꯀꯥꯡꯕꯨ ꯑꯣꯏꯔꯒꯗꯤ ꯇꯧꯐꯝ ꯊꯣꯛꯇꯦ꯫ ꯃꯥꯟꯗꯦ ꯃꯗꯨ ꯃꯇꯝ ꯈꯔꯒꯤ ꯑꯦꯗꯍꯣꯛ ꯑꯩꯈꯣꯏꯒꯤ ꯁꯣꯁꯤꯌꯦꯜ ꯁꯥꯔꯚꯤꯁ ꯇꯧꯔꯒ ꯑꯩꯈꯣꯏꯒꯤ ꯀꯩꯅꯣꯒꯤ ꯀꯥꯎꯟꯁꯤꯂꯔ ꯂꯦꯞꯄꯒꯤ ꯇꯥꯏꯞꯇ ꯆꯠꯊꯔꯛꯄ ꯑꯗꯨꯒꯤ ꯐꯤꯕꯝ ꯃꯥꯜꯂꯤ꯫ ꯉꯁꯤ ꯏꯝꯐꯥꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯊꯥꯡꯃꯩꯕꯟ ꯃꯩꯁꯅꯥꯝ ꯂꯩꯀꯥꯏ ꯑꯃꯗꯤ ꯃꯨꯖꯤ ꯈꯨꯜ ꯑꯅꯤꯒꯤ ꯃꯔꯛꯇ ꯂꯩꯕ ꯄꯨꯈ꯭ꯔꯤꯒꯤ ꯋꯥꯍꯧꯗ ꯈꯠꯅ ꯆꯩꯅꯕ ꯊꯣꯛꯂꯝꯒꯗꯕꯗꯒꯤ ꯄꯨꯂꯤꯁ ꯂꯥꯛꯇꯨꯅ ꯏꯔꯥꯡ ꯑꯗꯨ ꯂꯥꯛꯁꯤꯟꯈ꯭ꯔꯦ꯫ ꯃꯨꯖꯤ ꯈꯨꯜꯅ ꯄꯨꯈ꯭ꯔꯤ ꯑꯗꯨ ꯑꯇꯣꯞꯄ ꯃꯤꯑꯣꯏ ꯑꯃꯗꯒꯤ ꯂꯩꯕꯅꯤ, ꯃꯗꯨꯒꯤ ꯆꯦ ꯆꯥꯡ ꯂꯩ꯫ ꯑꯃꯔꯣꯝꯗ ꯃꯩꯁꯅꯥꯝ ꯂꯩꯀꯥꯏꯅ ꯄꯨꯈ꯭ꯔꯤ ꯑꯗꯨ ꯊꯥꯏꯅꯗꯒꯤ ꯍꯧꯅ ꯆꯥꯃꯤꯟ ꯊꯛꯃꯤꯟꯅꯗꯨꯅ ꯂꯥꯛꯄꯅꯤ꯫ ꯄꯨꯈ꯭ꯔꯤ ꯑꯗꯨꯗ ꯗꯤꯝꯗꯥꯏꯖꯥꯡ ꯍꯥꯏꯅ ꯃꯃꯤꯡ ꯊꯣꯟꯕꯤꯔꯛꯀꯅꯨ ꯍꯥꯏꯕꯅꯤ ꯍꯥꯏꯔꯤ꯫ ꯔꯣꯌꯦꯜ ꯔꯥꯏꯗꯔꯁ ꯃꯅꯤꯄꯨꯔꯅ ꯒ꯭ꯔꯤꯟ ꯔꯤꯚꯣꯂꯨꯁꯅꯔꯤ ꯁꯣꯁꯥꯏꯇꯤ ꯃꯅꯤꯄꯨꯔꯒ ꯈꯨꯠꯁꯝꯅꯗꯨꯅ ꯊꯥ ꯑꯃ ꯆꯨꯞꯅ ꯆꯠꯊꯔꯛꯂꯤꯕ 7ꯂꯛꯁꯨꯕ ꯃꯍꯧꯁꯥ ꯏꯃꯥ ꯅꯤꯡꯁꯤꯡ ꯊꯥꯒꯤ ꯊꯧꯔꯝꯒ ꯁꯔꯨꯛ ꯑꯃ ꯑꯣꯏꯅ ꯉꯁꯤ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯋꯥꯡꯕꯜ ꯎꯌꯥꯟꯁꯤꯡꯗ ꯎ ꯆꯥꯔꯥ ꯀꯌꯥ ꯊꯥꯈ꯭ꯔꯦ꯫ ꯊꯧꯔꯝ ꯑꯁꯤꯗ ꯊꯧꯕꯥꯜ ꯖꯤꯂꯥ ꯄꯔꯤꯁꯗꯀꯤ ꯑꯙ꯭ꯌꯛꯁ ꯀꯦ.ꯑꯩꯆ. ꯁꯣꯔꯅꯂꯇꯥ, ꯊꯧꯕꯥꯜꯒꯤ ꯑꯦꯁ.ꯄꯤ. ꯔꯥꯙꯥꯁ꯭ꯌꯥꯝ, ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ ꯋꯥꯏ. ꯕꯤꯖꯦꯟ, ꯑꯣꯀ꯭ꯔꯝ ꯀꯦꯅꯦꯗꯤ, ꯔꯣꯌꯦꯜ ꯔꯥꯏꯗꯔꯁꯀꯤ ꯄ꯭ꯔꯁꯤꯗꯦꯟꯠ ꯃꯤꯔꯦꯟ ꯊꯥꯡꯖꯝ ꯑꯃꯗꯤ ꯒ꯭ꯔꯤꯟ ꯔꯤꯚꯣꯂꯨꯁꯟ ꯁꯣꯁꯥꯏꯇꯤ ꯃꯅꯤꯄꯨꯔꯒꯤ ꯄ꯭ꯔꯁꯤꯗꯦꯟꯠ ꯖꯣꯏꯆꯥꯟꯁꯨ ꯁꯔꯨꯛ ꯌꯥꯈꯤ꯫ ꯔꯣꯌꯦꯜ ꯔꯥꯏꯗꯔꯁꯀꯤ ꯃꯣꯃꯣꯔꯥꯖꯅ ꯔꯥꯏꯗꯔꯁꯤꯡꯒꯤ ꯃꯣꯇꯣ ꯑꯣꯏꯔꯤꯕ ꯀꯣꯏꯅ ꯆꯠꯄ ꯑꯃꯗꯤ ꯃꯤꯌꯥꯝꯕꯨ ꯃꯇꯦꯡ ꯄꯥꯡꯕ ꯑꯁꯤꯗꯒꯤ ꯈꯔ ꯅꯥꯊꯩꯗꯨꯅ ꯂꯝꯗꯝ ꯑꯁꯤꯒꯤ ꯑꯃꯗꯤ ꯂꯩꯕꯥꯛꯀꯤ ꯑꯣꯏꯕ ꯊꯕꯛ ꯊꯧꯔꯝꯁꯤꯡꯗꯁꯨ ꯃꯥꯏ ꯑꯣꯟꯁꯤꯟꯕ ꯑꯣꯏꯅ ꯑꯏꯪ ꯑꯁꯥꯒꯤ ꯈꯜ ꯑꯁꯤ ꯉꯥꯛꯅ ꯊꯝꯅꯕ ꯍꯣꯠꯅꯕꯗ ꯃꯇꯦꯡ ꯑꯣꯏꯅꯅꯕ ꯊꯧꯔꯝ ꯑꯁꯤ ꯆꯠꯊꯔꯛꯄꯅꯤ꯫ ꯍꯟꯗꯛ ꯆꯍꯤꯒꯤ 7ꯂꯛꯁꯨꯕ ꯑꯣꯏꯅ ꯄꯥꯡꯊꯣꯛꯄꯗ ꯒ꯭ꯔꯤꯟ ꯔꯤꯚꯣꯂꯨꯁꯟ ꯁꯣꯁꯥꯏꯇꯤꯁꯨ ꯁꯔꯨꯛ ꯌꯥꯔꯛꯄ ꯍꯥꯏꯕꯁꯤ ꯆꯪꯁꯤꯜꯂꯤꯕ ꯊꯕꯛ ꯑꯁꯤ ꯍꯦꯟꯅ ꯃꯥꯏ ꯄꯥꯛꯂꯒꯅꯤ ꯍꯥꯏꯕꯒꯤ ꯑꯄꯦꯟꯕ ꯐꯣꯡꯗꯣꯛꯈꯤ꯫ ꯂꯩꯕ ꯅꯠꯇꯕ, ꯑꯦꯗꯚꯦꯟꯆꯔ ꯉꯥꯛꯇ ꯇꯧꯕ ꯅꯠꯇꯕ, ꯉꯁꯥꯏꯒꯤ ꯑꯩꯈꯣꯏꯅ ꯑꯩꯈꯣꯏꯒꯤ ꯉꯁꯥꯏꯒꯤ ꯑꯟꯗꯔ ꯑꯩꯈꯣꯏꯒꯤ ꯁꯔꯚꯤꯡ ꯋꯤꯠ ꯑꯦꯗꯚꯦꯟꯆꯔ ꯍꯥꯏꯕ ꯑꯩꯈꯣꯏꯒꯤ ꯃꯣꯇꯣꯗꯨꯒꯤ ꯃꯈꯥꯗ ꯑꯩꯈꯣꯏꯁꯦ ꯁꯤꯒꯨꯝꯕ ꯑꯩꯈꯣꯏꯒꯤ ꯃꯤꯑꯣꯏꯕ ꯁꯃꯥꯖꯀꯤ ꯑꯃꯗꯤ ꯑꯩꯈꯣꯏꯒꯤ ꯃꯥꯂꯦꯝꯒꯤ ꯑꯣꯏꯕ ꯑꯩꯈꯣꯏꯒꯤ ꯑꯏꯪ ꯑꯁꯥꯒꯤ ꯈꯜ ꯀꯥꯏꯊꯔꯛꯄ ꯃꯌꯥꯝꯁꯤ ꯈꯤꯇꯪ ꯑꯩꯈꯣꯏ ꯊꯤꯡꯍꯧꯅꯕ ꯑꯃꯗꯤ ꯃꯁꯤꯕꯨ ꯈꯤꯇꯪ ꯀꯜꯍꯧꯅꯕꯒꯤ ꯄꯥꯟꯗꯝꯗ ꯑꯩꯈꯣꯏꯅ ꯍꯟꯗꯛꯀ ꯊꯥꯅ ꯆꯍꯤ 7ꯂꯛ ꯁꯨꯕ ꯑꯩꯈꯣꯏ ꯃꯍꯧꯁꯥ ꯏꯃꯥ ꯅꯤꯡꯁꯤꯡ ꯊꯥꯖꯕ ꯄꯥꯡꯊꯣꯛꯆꯕꯅꯤ꯫ ꯁ꯭ꯇꯨꯗꯦꯟꯠ ꯌꯨꯅꯤꯌꯟ ꯑꯣꯐ ꯀꯪꯂꯩꯄꯥꯛ ꯁꯨꯛꯅ ꯁꯤꯟꯗꯨꯅ ꯃꯔꯤꯔꯛꯁꯨꯕ ꯁꯨꯛ ꯁ꯭ꯇꯦꯠ ꯂꯦꯚꯦꯜ ꯁ꯭ꯄꯦꯂꯤꯡ ꯀꯝꯄꯤꯇꯤꯁꯟꯒꯤ ꯄ꯭ꯔꯤꯂꯤꯃꯤꯅꯔꯤ ꯔꯥꯎꯟ ꯉꯁꯤ ꯖꯣꯟꯁꯇꯟ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈ꯭ꯔꯦ꯫ ꯀꯝꯄꯤꯇꯤꯁꯟ ꯑꯁꯤꯗ ꯀ꯭ꯂꯥꯁ 5ꯇꯒꯤ ꯀ꯭ꯂꯥꯁ 7 ꯐꯥꯎꯕꯒꯤ ꯃꯍꯩꯔꯣꯏ 402ꯅ ꯁꯔꯨꯛ ꯌꯥꯈꯤ, ꯑꯗꯨꯒ ꯀ꯭ꯂꯥꯁ 8ꯇꯒꯤ 10 ꯐꯥꯎꯕꯒꯤꯅ ꯃꯍꯩꯔꯣꯏ 417ꯅ ꯁꯔꯨꯛ ꯌꯥꯈꯤ꯫ ꯐꯥꯏꯅꯦꯜ ꯔꯥꯎꯟꯅ ꯃꯦꯒꯤ ꯇꯥꯡ 31ꯗ ꯄꯥꯡꯊꯣꯛꯀꯅꯤ ꯍꯥꯏꯔꯤ꯫ ꯄꯥꯡꯊꯣꯛꯈꯤꯕ ꯀꯝꯄꯤꯇꯤꯁꯟ ꯑꯁꯤꯒꯤ ꯃꯇꯥꯡꯗ ꯁꯨꯛꯀꯤ ꯐꯥꯏꯅꯥꯟꯁ ꯁꯦꯀ꯭ꯔꯦꯇꯔꯤꯁꯨ ꯑꯣꯏꯔꯤꯕ ꯑꯣꯔꯒꯅꯥꯏꯖꯤꯡ ꯀꯃꯤꯇꯤꯒꯤ ꯀꯣ-ꯀꯟꯚꯦꯅꯔ ꯃꯅꯤꯁꯅꯥ ꯃꯉꯥꯡꯅ ꯂꯣꯠꯇꯨꯅ ꯂꯩꯔꯤꯕ ꯃꯍꯩꯔꯣꯏꯁꯤꯡꯒꯤ ꯂꯧꯁꯤꯡ ꯄꯨꯊꯣꯛꯄ ꯑꯃꯗꯤ ꯃꯥꯂꯦꯝꯒꯤ ꯍꯤꯗꯥꯟꯅꯕꯒꯤ ꯂꯝꯕꯤ ꯇꯥꯛꯄꯒꯤ ꯊꯤꯝꯗ ꯄꯥꯡꯊꯣꯛꯄꯅꯤ ꯍꯥꯏꯈꯤ꯫ ꯀꯝꯄꯤꯇꯤꯁꯟ ꯑꯁꯤ ꯚꯦꯂꯤꯒꯤ ꯗꯤꯁꯇ꯭ꯔꯤꯛ ꯃꯔꯤ ꯌꯥꯎꯅ ꯁꯦꯅꯥꯄꯇꯤ ꯑꯃꯗꯤ ꯎꯈ꯭ꯔꯨꯜꯒꯤ ꯃꯍꯩꯔꯣꯏꯁꯤꯡꯁꯨ ꯁꯔꯨꯛ ꯌꯥꯈꯤ꯫ ꯍꯧꯖꯤꯛ ꯍꯧꯖꯤꯛ ꯂꯩꯔꯤꯕ ꯑꯦꯖꯨꯀꯦꯁꯟ ꯁꯤꯁꯇꯦꯝ ꯑꯁꯤꯗ ꯃꯍꯩꯔꯣꯏꯁꯤꯡ ꯑꯃꯗꯤ ꯒꯥꯔꯖꯤꯌꯟꯁꯤꯡꯅ ꯃꯆꯥꯁꯤꯡ, ꯑꯩꯈꯣꯏꯒꯤ ꯃꯍꯩꯔꯣꯏꯁꯤꯡ ꯑꯁꯤ ꯏꯪꯂꯤꯁ ꯑꯃ ꯍꯥꯏꯕꯗꯤ ꯑꯪꯒ꯭ꯔꯦꯖꯤ ꯂꯣꯟ ꯑꯁꯤ ꯉꯥꯡꯕ ꯃꯇꯝꯗ ꯏꯪꯂꯤꯁ ꯂꯣꯜꯂꯦ ꯍꯥꯏꯕꯒꯤ ꯋꯥꯈꯜꯂꯣꯟ ꯑꯁꯤ ꯌꯥꯝꯅ ꯆꯥꯎꯊꯣꯛꯆꯕ, ꯃꯗꯨꯗ ꯀꯔꯤ ꯅꯩꯅꯔꯒ ꯃꯗꯨ ꯀꯔꯤ ꯑꯆꯨꯝꯕ ꯉꯥꯡꯒꯗꯒꯦ ꯍꯥꯏꯕꯒꯤ ꯋꯥꯈꯜꯂꯣꯟꯗꯨꯃꯗꯤ ꯑꯩꯈꯣꯏꯅ ꯅꯥꯊꯩꯔꯀꯥꯟꯗ ꯑꯩꯈꯣꯏꯅ ꯏꯪꯂꯤꯁ ꯉꯥꯡꯉꯦ ꯍꯥꯏꯕꯒꯤ ꯋꯥꯈꯜꯂꯣꯟ ꯑꯃꯈꯛ, ꯌꯥꯝꯅ ꯆꯥꯎꯊꯣꯛꯆꯕꯒꯤ ꯑꯃꯈꯛ ꯇ꯭ꯔꯦꯟ ꯑꯃꯈꯛ ꯂꯥꯛꯄꯁꯤꯗ ꯁꯨꯛꯅ ꯍꯥꯏꯗꯤ ꯁ꯭ꯇꯨꯗꯦꯟꯠ ꯌꯨꯅꯤꯌꯟ ꯑꯣꯐ ꯀꯪꯂꯩꯄꯥꯛ ꯁꯨꯛꯅ ꯃꯗꯨꯒꯤ ꯋꯥꯈꯜꯂꯣꯟꯁꯤꯡ ꯑꯗꯨ ꯈꯔ ꯈꯛꯇꯃꯛ ꯆꯨꯝꯊꯣꯛꯆꯕ ꯉꯝꯒꯗ꯭ꯔꯥ ꯍꯥꯏꯕꯒꯤ ꯋꯥꯈꯜꯂꯣꯟꯗ ꯒꯥꯔꯖꯤꯌꯟꯁꯤꯡ ꯂꯣꯏꯅꯅ ꯃꯍꯩꯔꯣꯏꯁꯤꯡꯗ ꯏꯊꯤꯜ ꯄꯤꯖꯅꯕꯒꯤꯗꯃꯛꯇ ꯁ꯭ꯄꯦꯂꯤꯡ ꯀꯝꯄꯤꯇꯤꯁꯟ ꯑꯁꯤ ꯄꯥꯡꯊꯣꯛꯆꯕꯅꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯇꯤꯗꯤꯝ ꯂꯝꯕꯤ ꯄꯥꯛꯊꯣꯛꯄꯒꯤ ꯊꯕꯛ ꯑꯊꯨꯕꯗ ꯂꯣꯏꯁꯤꯟꯕ ꯉꯝꯂꯣꯏꯗꯕ ꯑꯣꯏꯔꯕꯗꯤ ꯇꯣꯛꯄꯅ ꯐꯔꯦ ꯍꯥꯏꯅ MLA ꯂꯥꯏꯁ꯭ꯔꯝ ꯏꯕꯣꯝꯆꯥꯅ ꯐꯣꯡꯗꯣꯛꯈ꯭ꯔꯦ꯫ ꯑꯃꯁꯨꯡ ꯃꯤꯌꯥꯝꯅ ꯑꯀꯤ ꯑꯈꯪ ꯌꯥꯎꯗꯅ ꯑꯄꯥꯝꯕ ꯃꯤꯍꯨꯠꯇ ꯚꯣꯠ ꯄꯤꯗꯨꯅ ADC ꯃꯤꯈꯜ ꯐ꯭ꯔꯤ ꯑꯦꯟ ꯐꯤꯌꯔ ꯑꯣꯏꯍꯟꯁꯤ ꯍꯥꯏꯅ MLA Nemcha ꯀꯤꯞꯒꯦꯟꯅ ꯑꯄꯤꯜ ꯇꯧꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫